ꯑꯩ ꯉꯁꯤꯒꯤ ꯔꯤꯗꯤꯡꯁꯦ ꯀꯩꯅꯣ, ꯃꯤꯟ ꯔꯥꯁꯤꯅ ꯍꯥꯏꯕꯗꯣ, ꯄꯥꯏꯁꯤꯁ ꯍꯥꯏꯅ ꯍꯥꯏꯅꯕꯗꯣ ꯏꯪꯂꯤꯁꯇ ꯍꯥꯏꯔꯒꯅꯀꯣ, ꯃꯤꯟ ꯔꯥꯁꯤꯒꯤ ꯑꯩꯉꯣꯟꯗ ꯀꯩꯅꯣ, ꯔꯤꯗꯤꯡ ꯇꯧꯔꯛꯑꯣ ꯃꯈꯥ ꯇꯥꯅ ꯍꯥꯏꯕꯗꯣ, ꯑꯗꯣ ꯉꯁꯤ ꯍꯥꯏꯐꯦꯠ ꯌꯦꯡꯃꯤꯟꯅꯔꯁꯤꯀꯣ꯫ ꯑꯗꯣ ꯉꯁꯤꯒꯤ ꯔꯤꯗꯤꯡꯁꯦ ꯊꯥ 3ꯒꯤ ꯅꯠꯇꯕꯤꯗ ꯍꯟꯗꯛ ꯆꯍꯤꯒꯤ ꯍꯥꯏꯇꯥꯔꯦꯀꯣ꯫ ꯍꯟꯗꯛ ꯆꯍꯤ 2022ꯁꯦ ꯃꯤꯟ ꯔꯥꯁꯤꯒꯤ ꯂꯣꯏꯅꯃꯛ ꯑꯗꯨꯃꯥꯏꯅ ꯑꯣꯏꯅ ꯇꯧꯔꯛꯑꯒꯦ꯫ ꯍꯟꯗꯛ ꯃꯈꯥ ꯇꯥꯅ ꯔꯤꯗꯤꯡ ꯇꯧꯔꯛꯄꯁꯦ ꯊꯥ 3ꯒꯤ ꯅꯠꯇꯕꯤꯗ ꯑꯗꯨꯝ ꯆꯍꯤꯒꯤ ꯑꯣꯏꯅ ꯍꯥꯏꯇꯥꯔꯦꯀꯣ꯫ ꯆꯍꯤꯒꯤ ꯑꯣꯏꯅ ꯄꯨꯂꯞ ꯌꯦꯡꯉꯁꯤꯀꯣ꯫ ꯉꯁꯤꯁꯦ ꯀꯃꯥꯏꯅ ꯇꯧꯔꯒ, ꯍꯥꯏꯗꯤ ꯀꯩꯀꯩ ꯂꯩꯒꯦ ꯍꯥꯏꯕꯗꯣ, ꯍꯟꯗꯛ ꯆꯍꯤꯁꯤꯗ ꯀꯩꯀꯩ ꯂꯩꯒꯦ, ꯀꯩꯀꯩ ꯇꯧꯊꯣꯛꯄ ꯌꯥꯒꯗꯒꯦ, ꯍꯥꯏꯗꯤ ꯑꯌꯦꯠꯄ ꯂꯩꯔꯒꯅ ꯑꯗꯨꯒꯤ ꯇꯤꯞꯁ ꯀꯩꯀꯥ ꯃꯌꯥꯝ ꯑꯃ ꯍꯥꯏꯇꯥꯔꯦꯀꯣ꯫ ꯑꯗꯨꯅ ꯚꯤꯗꯤꯑꯣꯁꯦ ꯑꯗꯨꯝ ꯂꯣꯏꯕ ꯐꯥꯎꯕ ꯌꯦꯡꯉꯣ꯫ ꯂꯣꯏꯕ ꯐꯥꯎꯕ ꯌꯦꯡꯉꯒ ꯑꯩ ꯃꯈꯥ ꯇꯥꯅ ꯑꯗꯨꯝ ꯍꯥꯏꯔꯛꯀꯦꯀꯣ, ꯍꯥꯏꯗꯤ ꯑꯩꯅ ꯀꯔꯤ ꯀꯔꯤ ꯇꯧꯊꯣꯛꯄ ꯌꯥꯒꯦ ꯀꯩꯒꯨꯝꯕ ꯑꯌꯦꯠ ꯑꯄꯟ ꯂꯥꯛꯑꯒꯗꯤ꯫ ꯑꯗꯣ ꯍꯥꯏꯐꯦꯠ ꯌꯦꯡꯃꯤꯟꯅꯔꯁꯦ ꯃꯌꯥꯝ꯫ ꯑꯗꯣ ꯏꯍꯥꯟ ꯍꯥꯟꯕꯗ ꯀꯥꯔꯠꯁꯦ ꯑꯗꯨꯝ ꯁꯐꯜ ꯇꯧꯕꯤꯔꯁꯦꯀꯣ, ꯑꯩꯈꯣꯏꯅ ꯅꯍꯥꯟꯈꯩ ꯇꯧꯕ ꯑꯗꯨꯃꯥꯏꯅ꯫ ꯚꯤꯗꯤꯑꯣ ꯈꯤꯇꯪ ꯂꯠꯂꯦ꯫ ꯑꯗꯨꯒ ꯀꯩꯅꯣ, ꯏꯟꯕꯣꯛꯁꯇ ꯃꯦꯁꯦꯖ ꯍꯜꯂꯛꯇꯦꯅ ꯍꯥꯏꯕꯗꯣ ꯑꯩꯅ ꯅꯝꯕꯔꯒꯨꯝꯕ ꯄꯣꯁ ꯇꯧꯕꯗꯨꯗ ꯌꯥꯎꯕꯅꯦ ꯑꯗꯨꯝ, ꯑꯗꯨꯗ ꯋꯥꯠꯁꯑꯦꯞ ꯑꯣꯏꯅ ꯃꯦꯁꯦꯖ ꯊꯥꯕꯤꯔꯛꯑꯣ꯫ ꯏꯟꯕꯣꯛꯁꯇ ꯃꯌꯥꯝ ꯃꯦꯁꯦꯖ ꯃꯅꯝ ꯃꯅꯝ ꯅꯟꯁꯟꯅꯈꯤꯕꯗꯨꯗ, ꯍꯥꯏꯗꯤ ꯃꯈꯥꯗ ꯌꯥꯝ ꯆꯠꯊꯈꯤꯕꯗꯣ ꯑꯩꯅ ꯍꯦꯛ ꯎꯍꯧꯗꯕꯁꯨ ꯌꯥꯎꯋꯦ꯫ ꯊꯑꯣꯏꯅ ꯍꯟꯗꯕ ꯅꯠꯇ꯭ꯔꯒ ꯀꯩꯅꯣ, ꯏꯒꯅꯣꯔ ꯇꯧꯕꯗꯤ ꯅꯠꯇꯦꯀꯣ꯫ ꯑꯗꯨꯅ ꯑꯩꯅ ꯅꯝꯕꯔ ꯍꯥꯞꯄꯗꯣ, ꯄꯣꯁ ꯈꯔꯗ ꯅꯝꯕꯔ ꯍꯥꯞꯈꯤꯕꯅꯦ꯫ ꯑꯗꯨꯗ ꯑꯗꯨꯝ ꯑꯗꯨꯒꯤ ꯅꯝꯕꯔꯗꯣ ꯊꯤꯔꯒ ꯑꯗꯨꯗ ꯋꯥꯠꯁꯑꯦꯞ ꯇꯧꯕꯤꯔꯛꯑꯣ, ꯅꯠꯇ꯭ꯔꯒ ꯍꯥꯏꯗꯤ ꯅꯝꯕꯔ ꯑꯩ ꯗꯤꯁꯀ꯭ꯔꯤꯞꯁꯟꯒꯨꯝꯕꯗꯁꯨ ꯍꯥꯄꯛꯄ ꯌꯥꯕ꯭ꯔꯥ ꯌꯦꯡꯒꯦꯀꯣ꯫ ꯑꯗꯣ ꯁꯤꯗ ꯂꯩꯔꯦ, ꯍꯥꯏꯐꯦꯠ ꯁꯐꯜ ꯇꯧꯕꯗꯤ ꯂꯣꯏꯔꯦꯀꯣ꯫ ꯁꯤ ꯁ꯭ꯄ꯭ꯔꯦꯗ ꯇꯧꯕꯤꯔꯁꯤꯀꯣ, ꯅꯍꯥꯟꯈꯩ ꯇꯧꯕ ꯑꯗꯨꯃꯥꯏꯅ꯫ ꯑꯗꯩ ꯀꯥꯔꯠ ꯃꯉꯥ ꯈꯛꯇꯪ ꯂꯧꯊꯣꯛꯄꯤꯔꯁꯤ꯫ 1, 2, 3, 4, ꯑꯗꯨꯒ 5 ꯀꯣ꯫ ꯁꯤ ꯂꯩꯔꯦꯀꯣ ꯀꯥꯔꯠꯉꯩꯁꯦ ꯑꯩꯈꯣꯏ ꯉꯁꯤꯒꯤ꯫ ꯑꯗꯣ ꯀꯥꯔꯠ ꯃꯉꯥꯁꯤꯗꯤ ꯁꯤꯗ ꯂꯩꯔꯦꯀꯣ꯫ ꯑꯗꯣ ꯁꯤꯉꯩꯁꯦ ꯂꯣꯏꯅ ꯁꯤ ꯂꯧꯊꯣꯛꯄꯤꯔꯣꯀꯣ꯫ ꯁꯤꯁꯦ ꯅꯥꯀꯟ ꯑꯃ ꯊꯝꯕꯤꯔꯁꯤ꯫ ꯑꯩꯈꯣꯏ ꯀꯥꯔꯠ ꯐꯥꯏꯚ ꯁ꯭ꯄ꯭ꯔꯦꯠꯁꯦ ꯁꯤꯗ ꯂꯩꯔꯦꯀꯣ꯫ ꯁꯤꯗ ꯂꯩꯔꯦ꯫ ꯁꯤꯒꯤ ꯃꯦꯁꯦꯖꯁꯦ ꯀꯔꯤ ꯀꯔꯤ ꯂꯥꯛꯀꯦ ꯑꯗꯨ ꯍꯥꯏꯐꯦꯠ ꯌꯦꯡꯃꯤꯟꯅꯔꯁꯤꯀꯣ꯫ ꯁꯤꯗ ꯂꯩꯔꯦ ꯑꯩꯈꯣꯏꯒꯤ ꯉꯁꯤꯒꯤ ꯀꯩꯅꯣꯒꯤ ꯃꯤꯅꯒꯤ ꯀꯩꯅꯣꯁꯦ, ꯇꯦꯔꯣ ꯁ꯭ꯄ꯭ꯔꯦꯠꯁꯦꯀꯣ꯫ ꯑꯗꯣ ꯑꯍꯥꯟꯕꯗ ꯀꯩꯅꯣ, ꯃꯤꯁꯦ ꯍꯥꯏꯇꯥꯔꯦꯀꯣ, ꯃꯤꯅ ꯔꯥꯁꯤꯒꯤ ꯃꯥꯏ ꯄꯔꯁꯅꯥꯂꯤꯇꯤ ꯍꯥꯏꯔꯒꯗꯤ ꯃꯤ ꯌꯥꯝ ꯋꯥꯡ ꯆꯥꯎꯕ ꯃꯤ ꯑꯣꯏꯒꯟꯗꯦꯀꯣ ꯃꯣꯏꯁꯦ꯫ ꯍꯥꯏꯗꯤ ꯃꯤ ꯑꯗꯨꯝ ꯄꯤꯛꯇꯛ, ꯍꯥꯏꯗꯤ ꯃꯤ ꯑꯗꯨꯝ ꯃꯤꯗꯤꯌꯝ ꯑꯣꯏꯅ ꯑꯣꯏꯕꯗꯣ ꯑꯗꯨꯃꯥꯏꯅ ꯑꯣꯏꯌꯦ ꯍꯥꯏ, ꯋꯥꯡ ꯆꯥꯎꯕ ꯃꯤꯗꯤ ꯑꯣꯏꯗꯦ꯫ ꯑꯗꯣ ꯃꯣꯏꯁꯤꯡꯁꯦ ꯌꯥꯝꯅ ꯑꯦꯝꯕꯤꯁꯤꯌꯁꯇꯤ ꯑꯣꯏꯀꯣ, ꯑꯗꯨꯒ ꯁꯦꯟꯁꯤꯇꯤꯞꯁꯨ ꯑꯣꯏ ꯌꯥꯝꯅ, ꯑꯗꯨꯒ ꯌꯥꯝꯅ ꯁꯤꯟꯁꯤꯌꯔ ꯑꯣꯏꯕ ꯃꯤꯁꯨ ꯑꯣꯏꯀꯣ꯫ ꯍꯥꯏꯗꯤ ꯊꯃꯣꯏ ꯁꯦꯡꯕ ꯈꯣꯠꯄ ꯍꯥꯏꯇꯥꯔꯦꯀꯣ꯫ ꯁꯦꯟꯁꯤꯇꯤꯞ ꯑꯣꯏꯕꯅ ꯍꯥꯏꯔꯒꯅ ꯍꯥꯏꯗꯤ ꯃꯤꯅ ꯈꯤꯇꯪ ꯀꯩꯅꯣꯝ ꯍꯦꯛ ꯍꯥꯏꯔꯛꯄ ꯃꯇꯝꯗ ꯌꯥꯝ ꯀꯥ ꯍꯦꯟꯅ ꯈꯟꯖꯤꯟꯕꯒꯨꯝꯕ, ꯑꯗꯣ ꯊꯕꯛ ꯏꯪꯈꯥꯡ ꯇꯧꯕꯗꯗꯤ ꯌꯥꯝꯅ ꯊꯋꯥꯏ ꯄꯨꯛꯅꯤꯡ ꯊꯋꯥꯏ ꯆꯪꯅ ꯇꯧꯕ ꯍꯥꯏꯇꯥꯔꯦꯀꯣ꯫ ꯑꯗꯨꯒ ꯂꯝ ꯀꯣꯏꯕ ꯆꯠꯄ ꯄꯥꯝꯕ ꯃꯤꯁꯨ ꯑꯣꯏꯒꯜꯂꯦꯀꯣ ꯃꯣꯏꯁꯦ꯫ ꯑꯗꯨꯒ ꯃꯥꯒꯤ ꯍꯥꯏꯗꯤ ꯈꯤꯇꯪ ꯑꯩꯈꯣꯏꯅ ꯐꯠꯇꯕ ꯀꯩꯅꯣ ꯄꯣꯏꯟꯠꯁꯀꯨꯝꯕ ꯍꯥꯏꯔꯒꯅ ꯑꯣꯚꯔ ꯏꯃꯣꯁꯟꯒꯨꯝꯕ ꯑꯣꯏꯁꯤꯟꯕ ꯍꯥꯏꯇꯥꯔꯦꯀꯣ꯫ ꯏꯃꯣꯁꯅꯦꯜ ꯍꯥꯏꯗꯤ ꯌꯥꯝ ꯍꯦꯟꯖꯟꯅ ꯈꯟꯖꯟꯕ ꯍꯥꯏꯇꯥꯔꯦꯀꯣ꯫ ꯑꯗꯨꯒ ꯁꯥꯎꯕꯒꯨꯝꯕ ꯅꯨꯡꯉꯥꯏꯇꯕꯒꯨꯝꯕꯁꯦ ꯀꯟꯇ꯭ꯔꯣꯜ ꯇꯧꯕ ꯉꯝꯗꯕꯗꯣ, ꯃꯌꯥꯝ ꯃꯃꯥꯡꯗ ꯍꯦꯛꯇ ꯎꯠꯊꯣꯛꯄꯗꯣ, ꯑꯗꯨꯝꯕ ꯃꯤ ꯑꯣꯏꯌꯦꯀꯣ꯫ ꯑꯗꯣ ꯁꯤꯗ ꯍꯥꯏꯐꯦꯠꯇꯪ ꯌꯦꯡꯃꯤꯟꯅꯔꯁꯤꯀꯣ, ꯉꯁꯤꯒꯤ ꯀꯥꯔꯠꯁꯤꯒꯤ ꯃꯦꯁꯦꯖꯁꯦ ꯀꯔꯤ ꯀꯔꯤꯅꯣ ꯍꯥꯏꯕꯗꯣ ꯍꯟꯗꯛ ꯆꯍꯤꯒꯤ꯫ ꯍꯧꯔꯛꯄ ꯀꯥꯔꯠꯁꯦ ꯑꯗꯨꯝ ꯌꯦꯡꯕꯤꯔꯣꯀꯣ꯫ ꯑꯁꯤꯁꯦ ꯑꯩꯈꯣꯏꯅ ꯄꯥꯁ ꯀꯥꯔꯠꯅꯦꯅ ꯂꯧꯕꯤꯔꯁꯦꯀꯣ, ꯍꯥꯏꯗꯤ ꯍꯧꯈꯤꯕ ꯈꯔ, ꯃꯃꯥꯡ ꯈꯔꯗ꯫ ꯑꯗꯣ ꯈꯤꯇꯪ ꯀꯥꯔꯠꯁꯦ ꯎꯕꯗ ꯑꯗꯨꯝ ꯅꯦꯒꯦꯇꯤꯞ ꯑꯣꯏꯅ ꯃꯁꯛꯁꯤꯁꯨ ꯍꯥꯏꯐꯦꯠꯇꯪ, ꯍꯥꯏꯗꯤ ꯍꯥꯔꯠꯁꯤꯗ ꯀꯩꯅꯣ, ꯊꯥꯡ ꯃꯌꯥꯝ ꯊꯤꯟꯖꯤꯜꯂꯒ ꯂꯩꯔꯤꯁꯦ꯫ ꯑꯗꯣ ꯑꯩꯈꯣꯏꯅ ꯀꯩꯅꯣꯗ ꯍꯥꯏꯔꯒꯅ ꯂꯞ ꯑꯦꯟ ꯔꯤꯂꯦꯁꯟꯁꯤꯞꯀꯤꯗ ꯀꯩꯒꯨꯝꯕ ꯑꯗꯨꯃꯥꯏꯅ ꯔꯤꯗꯤꯡ ꯇꯧꯔꯛꯑꯒꯗꯤ ꯁꯤꯁꯦ ꯍꯥꯏꯗꯤ ꯀꯥꯏꯅꯈꯤꯕꯒꯨꯝꯕ, ꯍꯥꯔꯠ ꯕ꯭ꯔꯦꯛꯀꯨꯝꯕ, ꯍꯥꯏꯗꯤ ꯕ꯭ꯔꯦꯛꯑꯞꯀꯨꯝꯕ ꯑꯗꯨꯃꯥꯏꯅ ꯑꯣꯏꯅ ꯑꯣꯏꯔꯅꯤꯀꯣ, ꯍꯥꯏꯗꯤ ꯄꯥꯁ ꯀꯥꯔꯠꯁꯦ꯫ ꯑꯗꯨꯒ ꯑꯩꯈꯣꯏꯅ ꯊꯕꯛ ꯏꯪꯈꯥꯡꯒꯤ ꯀꯩꯒꯤ ꯍꯥꯏꯔꯒꯅ ꯍꯥꯏꯗꯤ ꯃꯥꯡꯕ ꯈꯣꯠꯄ ꯈꯤꯇꯪ ꯂꯩꯈꯤꯀꯣ ꯃꯃꯥꯡꯗ꯫ ꯑꯗꯣ ꯁꯤꯁꯦ ꯑꯩꯈꯣꯏꯅ ꯀꯩꯅꯣꯒꯨꯝꯕ ꯍꯥꯏꯔꯒꯗꯤ, ꯕ꯭ꯔꯦꯛꯑꯞꯀꯨꯝꯕ ꯀꯩꯅꯣꯒꯨꯝꯕ ꯍꯥꯏꯔꯒꯗꯤ ꯁꯤꯗ ꯍꯥꯏꯗꯤ ꯃꯤ ꯊꯔꯠ ꯄꯥꯔꯇꯤꯒꯨꯝꯕ ꯏꯟꯚꯣꯜꯞ ꯇꯧꯔꯛꯑꯀꯥꯟꯗ, ꯉꯁꯥꯏꯒꯤ ꯑꯗꯨꯅ ꯃꯔꯝ ꯑꯣꯏꯔꯒ ꯍꯥꯏꯇꯥꯔꯦꯀꯣ, ꯊꯔꯠ ꯄꯥꯔꯇꯤꯒꯨꯝꯕ ꯏꯟꯚꯣꯜꯕ ꯑꯣꯏꯔꯛꯄꯒꯤ ꯃꯔꯝꯅ, ꯍꯥꯏꯗꯤ ꯅꯕꯥꯅꯤ ꯉꯁꯥꯏ ꯈꯥꯏꯅꯈꯤꯕ, ꯇꯣꯈꯥꯏ ꯇꯣꯈꯥꯏ ꯇꯥꯈꯤꯕꯗꯣ, ꯑꯗꯨꯒꯤ ꯃꯣꯏꯗꯨꯒꯤ ꯃꯔꯝꯅ ꯑꯣꯏꯅꯤꯀꯣ ꯁꯤꯁꯦ, ꯑꯍꯥꯟꯕ ꯂꯥꯛꯏꯕ ꯀꯥꯔꯠꯁꯦ꯫ ꯁꯤ ꯃꯃꯥꯡꯗ ꯍꯧꯈꯤꯕꯁꯤꯅ ꯃꯔꯝ ꯑꯣꯏꯔꯒ ꯍꯧꯖꯤꯛꯁꯦ ꯀꯃꯥꯏꯅ ꯇꯧꯒꯦ ꯍꯥꯏ ꯃꯇꯝꯗ, ꯏꯁꯥꯁꯦ ꯀꯅꯥꯝꯇꯗ ꯊꯥꯖꯗꯕ, ꯍꯥꯏꯗꯤ ꯏꯁꯥ ꯏꯊꯟꯗ, ꯍꯥꯏꯗꯤ ꯃꯌꯥꯝꯗꯒꯤ ꯗꯤꯁꯇꯦꯟꯁ ꯊꯝꯃꯒ ꯂꯩꯅꯤꯡꯕ ꯍꯥꯏꯇꯥꯔꯦꯀꯣ, ꯍꯥꯏꯗꯤ ꯃꯌꯥꯝꯗꯒꯤ ꯍꯥꯏꯗꯤ ꯗꯤꯁꯇꯦꯟꯁ ꯃꯦꯟꯇꯦꯟ ꯇꯧꯔꯒ ꯂꯩꯕ ꯑꯣꯏꯌꯦꯀꯣ ꯍꯧꯖꯤꯛꯁꯦ꯫ ꯑꯗꯨꯒ ꯑꯃꯅ ꯀꯩ ꯍꯥꯏꯒꯗꯒꯦ ꯍꯥꯏ ꯃꯇꯝꯗ, ꯈꯠꯅ ꯆꯩꯅꯕ ꯁꯨꯝ ꯀꯩꯅꯣ ꯇꯧꯕ ꯎꯔꯒꯗꯤꯀꯣ, ꯑꯗꯨꯒꯤ ꯃꯔꯛꯇꯨꯗ ꯆꯪꯕꯤꯔꯨꯅꯨ, ꯍꯥꯏꯗꯤ ꯌꯥꯎꯁꯨ ꯌꯥꯎꯕꯤꯔꯨꯅꯨ, ꯑꯗꯨꯒ ꯈꯥꯝꯗꯣꯛꯀꯦ ꯍꯥꯏꯅꯁꯨ ꯈꯜꯂꯨꯅꯨꯀꯣ꯫ ꯑꯗꯨꯒꯤ ꯑꯦꯟꯚꯥꯏꯔꯣꯟꯃꯦꯟ ꯅꯠꯇ꯭ꯔꯒ ꯑꯗꯨꯒꯤ ꯀꯩꯅꯣꯗꯨ, ꯃꯐꯝꯗꯨꯗꯒꯤꯀꯣ ꯊꯣꯛꯄꯤꯔꯛꯑꯣ, ꯗꯤꯇꯦꯆ ꯇꯧꯕꯤꯔꯛꯑꯣꯀꯣ, ꯍꯥꯏꯗꯤ ꯏꯁꯥꯗꯣ ꯑꯗꯨꯗ ꯏꯟꯚꯣꯜꯕ ꯇꯧꯔꯨꯅꯨ, ꯁꯨꯡꯌꯥꯎ ꯌꯥꯎꯔꯨꯅꯨꯀꯣ ꯑꯗꯨꯒꯤ ꯃꯐꯝꯗꯨꯗꯒꯤ꯫ ꯁ꯭ꯋꯥꯏ ꯀꯥꯟꯗꯅ ꯑꯃꯨꯛ ꯈꯔ ꯐꯔꯛꯑꯦꯀꯣ, ꯍꯥꯏꯗꯤ ꯃꯊꯪ ꯃꯊꯪ ꯂꯥꯛꯏꯕ ꯀꯥꯔꯠ ꯃꯌꯥꯝꯁꯦ ꯁ꯭ꯋꯥꯏ ꯀꯥꯟꯁꯤꯗ ꯍꯥꯏ ꯇꯥꯔꯗꯤ, ꯀꯩꯅꯣ, ꯑꯣꯒꯁ ꯁ꯭ꯋꯥꯏꯗꯒꯤꯗꯤ ꯈꯔ ꯑꯐꯕ ꯑꯣꯏꯅꯤꯀꯣ ꯑꯃꯨꯛ, ꯍꯥꯏꯗꯤ ꯂꯥꯏꯐꯁꯦ ꯈꯔ ꯐꯔꯛꯑꯅꯤ ꯑꯣꯒꯁ ꯁ꯭ꯋꯥꯏꯗ, ꯍꯥꯏꯗꯤ ꯃꯦ ꯃꯇꯨꯡꯒꯨꯝꯕ ꯑꯣꯒꯁ ꯁ꯭ꯋꯥꯏꯗꯒꯤꯗꯤ ꯈꯔ ꯐꯔꯛꯑꯅꯤ꯫ ꯑꯗꯣ ꯁꯤꯗ ꯃꯃꯥꯡꯗ ꯊꯣꯛꯈꯤꯕ ꯃꯌꯥꯝꯁꯤꯅ ꯍꯥꯏꯗꯤ ꯑꯃꯨꯛ ꯍꯦꯟꯅ ꯁ꯭ꯇ꯭ꯔꯣꯡ ꯑꯣꯏꯔꯅꯤꯀꯣ ꯁꯨꯡꯉꯩ ꯀꯥꯟꯁꯤꯗ꯫ ꯁꯨꯡꯉꯩ ꯀꯥꯟꯗ ꯁ꯭ꯇ꯭ꯔꯣꯡ ꯑꯣꯏꯔꯅꯤ ꯍꯥꯏꯗꯤ ꯁ꯭ꯇ꯭ꯔꯦꯡ ꯀꯥꯔꯠꯁꯨ ꯂꯥꯛꯑꯦꯅꯀꯣ ꯁꯤꯗ ꯂꯥꯛꯏꯁꯦ꯫ ꯁꯤꯗ ꯁ꯭ꯇ꯭ꯔꯦꯡ ꯀꯥꯔꯠ ꯂꯥꯛꯄꯁꯤꯅ ꯍꯥꯏꯗꯤ ꯁꯣꯝꯗ ꯀꯔꯤ ꯃꯦꯁꯦꯖ ꯄꯤꯔꯛꯀꯦ ꯍꯥꯏ ꯃꯇꯝꯗ, ꯂꯥꯏꯐꯇ ꯑꯃꯨꯛ ꯍꯦꯟꯅ ꯁ꯭ꯇ꯭ꯔꯣꯡ ꯑꯣꯏꯌꯣ ꯍꯥꯏꯕ ꯍꯥꯏꯇꯥꯔꯦꯀꯣ꯫ ꯑꯗꯣ ꯁꯤꯗ ꯊꯋꯥꯏ ꯅꯨꯡꯉꯥꯏꯇꯗꯅ, ꯊꯋꯥꯏ ꯅꯨꯡꯉꯥꯏꯇꯕ ꯈꯣꯠꯇꯕ ꯃꯌꯥꯝꯗꯣ ꯁꯥꯏꯠꯇ ꯂꯣꯏꯅ ꯊꯝꯕꯤꯔꯝꯃꯣ, ꯑꯗꯨꯒ ꯑꯩꯒꯤ ꯔꯦꯁꯄꯣꯟꯁꯤꯕꯤꯂꯤꯇꯤ ꯀꯔꯤꯅꯣ, ꯑꯩꯒꯤ ꯊꯕꯛ ꯀꯔꯤꯅꯣ, ꯑꯗꯨꯗ ꯐꯣꯀꯁ ꯇꯧꯔꯒ ꯍꯥꯏꯗꯤ ꯃꯈꯥ ꯇꯥꯅ ꯍꯥꯏꯗꯤ ꯑꯗꯨꯝ ꯇꯧꯕꯤꯌꯣꯀꯣ꯫ ꯑꯩꯅ ꯇꯧꯒꯗꯕ ꯊꯕꯛꯇꯣ ꯉꯁꯥꯏ ꯍꯧꯈ꯭ꯔꯗꯤ ꯍꯧꯈ꯭ꯔꯦ ꯃꯌꯥꯝꯁꯦꯀꯣ, ꯁꯤ ꯁꯥꯏꯠ ꯑꯃꯗ ꯂꯣꯏꯅ ꯊꯝꯕꯤꯈ꯭ꯔꯁꯦꯀꯣ꯫ ꯍꯣꯏ, ꯂꯧꯁꯨ ꯂꯧꯊꯣꯛꯈ꯭ꯔꯁꯦ ꯀꯥꯔꯠꯁꯦꯀꯣ, ꯁꯤ ꯂꯧꯊꯣꯛꯈ꯭ꯔꯁꯦꯀꯣ ꯑꯍꯥꯟꯕꯒꯤꯁꯦ꯫ ꯑꯗꯣ ꯁꯤꯗ ꯂꯥꯛꯀꯗꯕꯉꯩꯁꯦ ꯍꯥꯏꯐꯦꯠ ꯌꯦꯡꯃꯤꯟꯅꯔꯁꯤꯀꯣ꯫ ꯁꯤ ꯉꯁꯥꯏꯒꯤ ꯑꯩꯈꯣꯏꯅ ꯃꯊꯪ ꯃꯊꯪ ꯍꯥꯏꯈ꯭ꯔꯕꯅꯤꯅ ꯍꯥꯏꯒ, ꯑꯗꯣ ꯁꯤꯗ ꯁ꯭ꯇ꯭ꯔꯦꯡ ꯀꯥꯔꯠ ꯂꯣꯏ, ꯁ꯭ꯇ꯭ꯔꯦꯡ ꯀꯥꯔꯠꯁꯦ ꯍꯥꯏꯗꯤ ꯁ꯭ꯇ꯭ꯔꯦꯡ ꯍꯥꯏꯔꯒꯗꯤ ꯑꯩꯈꯣꯏ ꯄꯥꯡꯒꯜ ꯊꯧꯅꯥꯗꯨꯅꯤꯅꯀꯣ꯫ ꯀꯥꯟꯁꯤꯗ ꯑꯩꯈꯣꯏꯒꯤ ꯁꯣꯝ ꯍꯥꯏꯇꯥꯔꯦꯀꯣ, ꯊꯕꯛ ꯏꯪꯈꯥꯡ ꯂꯣꯏꯅ ꯕꯦꯂꯦꯟꯁ ꯇꯧꯕ ꯉꯝꯅꯤꯀꯣ꯫ ꯍꯥꯏꯗꯤ ꯑꯀꯤꯕ ꯊꯥꯗꯣꯛꯑꯣ, ꯑꯀꯤꯕ ꯊꯥꯗꯣꯛꯑꯣ, ꯁꯦꯜꯐ ꯗꯥꯎꯠꯀꯨꯝꯕ ꯊꯝꯕꯤꯒꯅꯨ ꯏꯁꯥꯗ꯫ ꯑꯗꯨꯅ ꯍꯥꯏꯗꯤ ꯑꯗꯨ ꯑꯣꯏꯔꯒꯗꯤ ꯑꯃꯨꯛ ꯍꯦꯟꯅ ꯐꯔꯛꯀꯅꯤꯀꯣ ꯁꯣꯝꯒꯤ꯫ ꯑꯗꯣ ꯉꯁꯥꯏ ꯑꯩꯈꯣꯏꯅ ꯄꯥꯁꯇ ꯈꯤꯇꯪ ꯈꯔ ꯕ꯭ꯔꯦꯛꯑꯞꯀꯨꯝꯕ ꯈꯤꯇꯪ ꯃꯥꯡꯕ ꯈꯣꯠꯄ ꯂꯩꯈꯤꯕꯗꯣ, ꯍꯥꯏꯗꯤ ꯃꯃꯥꯡ ꯍꯧꯔꯛꯄꯗ, ꯑꯗꯨꯅ ꯃꯔꯝ ꯑꯣꯏꯔꯒ ꯀꯃꯥꯏꯅ ꯇꯧꯒꯦ ꯍꯥꯏ ꯇꯥꯔꯀꯥꯟꯗ, ꯅꯪꯒꯤ ꯕ꯭ꯂꯣꯛ ꯀꯔꯤ ꯀꯔꯥ ꯂꯥꯛꯄ ꯃꯇꯝꯁꯤꯗ ꯀꯔꯤ ꯍꯥꯏꯒꯦ ꯍꯥꯏ ꯃꯇꯝꯗ, ꯏꯁꯣꯔꯅꯗꯤ ꯄꯤꯔꯤ ꯅꯪꯉꯣꯟꯗ, ꯑꯗꯨ ꯑꯣꯏꯔꯁꯨ ꯅꯪꯗꯣ ꯎꯕ ꯐꯪꯗꯕꯗꯣ, ꯉꯁꯥꯏꯒꯤ ꯋꯥꯈꯜꯗꯨꯅ ꯑꯃꯨꯛ ꯍꯦꯟꯅ ꯑꯗꯨꯝ ꯈꯟꯖꯤꯜꯂꯒ ꯂꯩꯕꯗꯣ, ꯑꯗꯨꯗꯨꯅ ꯀꯩꯅꯣ ꯇꯧꯋꯦꯀꯣ, ꯍꯥꯏꯗꯤ ꯎꯕ ꯐꯪꯗꯦꯀꯣ꯫ ꯑꯗꯣ ꯁꯤꯗꯁꯨ ꯑꯃꯨꯛ ꯍꯥꯏꯔꯤꯀꯣ, ꯍꯥꯏꯗꯤ ꯃꯤ ꯄꯨꯜꯂꯒ, ꯍꯥꯏꯗꯤ ꯀꯥꯟꯅꯗꯕ ꯋꯥꯔꯤꯒꯨꯝꯕ ꯁꯥꯔꯨꯅꯨ꯫ ꯍꯥꯏꯗꯤ ꯁꯝꯅ ꯍꯥꯏꯔꯕꯗ, ꯉꯁꯥꯏꯒꯤ ꯃꯤ ꯈꯔ ꯄꯨꯜꯂꯝꯃꯦꯅ ꯈꯜꯂꯁꯦ, ꯃꯣꯏꯗꯣ ꯋꯥꯊꯤ ꯋꯥꯀꯥꯏ ꯍꯥꯏꯔꯁꯤꯅꯦꯀꯣ, ꯁꯝꯅ ꯍꯥꯏꯔꯕꯗꯀꯣ, ꯑꯗꯨꯝꯕ ꯃꯌꯥꯝ ꯇꯧꯕ ꯈꯣꯠꯄ ꯃꯇꯝꯗ ꯑꯗꯨꯝꯕ ꯃꯔꯛꯇ ꯇꯤꯟꯕꯤꯒꯅꯨꯀꯣ꯫ ꯍꯥꯏꯗꯤ ꯏꯁꯥ ꯑꯗꯨꯗꯒꯤ ꯊꯣꯛꯄꯤꯔꯛꯑꯣꯀꯣ꯫ ꯑꯗꯨꯒ ꯑꯍꯜ ꯂꯃꯟꯗ ꯍꯥꯏꯇꯥꯔꯦꯀꯣ, ꯁꯣꯝꯒꯤ ꯑꯍꯜ ꯂꯃꯟ, ꯍꯥꯏꯗꯤ ꯏꯃꯨꯡꯒꯤ ꯑꯍꯜ ꯂꯃꯟ ꯅꯠꯇ꯭ꯔꯒ ꯏꯆꯦ ꯑꯣꯏꯔꯣ, ꯗꯗꯥ ꯑꯣꯏꯔꯣ, ꯍꯥꯏꯗꯤ ꯅꯨꯡꯉꯥꯏꯅꯗꯕ ꯂꯩꯔꯒꯁꯨ ꯂꯣꯏꯅ ꯊꯥꯗꯣꯛꯄꯤꯌꯣ ꯑꯗꯨ ꯃꯌꯥꯝꯗꯣ꯫ ꯍꯥꯏꯗꯤ ꯅꯪꯒꯤ ꯑꯣꯏꯅ ꯑꯍꯟꯗ ꯔꯦꯁꯄꯦꯛ ꯇꯧꯕꯤꯌꯣꯀꯣ, ꯍꯥꯏꯗꯤ ꯕꯦꯕꯥꯔ ꯊꯝꯕꯤꯌꯣ꯫ ꯅꯪ ꯌꯨꯝꯒꯤ ꯑꯍꯟ ꯀꯔꯤ ꯀꯔꯥ ꯂꯩꯕ ꯑꯣꯏꯔꯣ, ꯅꯠꯇ꯭ꯔꯒ ꯅꯪꯒꯤ ꯊꯕꯛ ꯃꯐꯝꯗ ꯑꯍꯟ ꯑꯣꯏꯔꯣꯀꯣ, ꯍꯥꯏꯗꯤ ꯉꯁꯥꯏꯒꯤ ꯅꯨꯡꯉꯥꯏꯇꯕ ꯈꯣꯠꯇꯕ ꯂꯩꯈꯤꯕ ꯈꯣꯠꯈꯤꯕ ꯃꯌꯥꯝꯗꯣ ꯂꯣꯏꯅ ꯀꯥꯎꯕꯤꯔꯣ꯫ ꯑꯗꯨꯒ ꯍꯥꯏꯗꯤ ꯃꯣꯏꯗ ꯑꯗꯨꯝ ꯕꯦꯕꯥꯔ ꯀꯥꯏꯕꯤꯒꯅꯨꯀꯣ꯫ ꯑꯗꯨꯒ ꯍꯥꯏꯗꯤ ꯅꯪꯒꯤ ꯑꯣꯏꯅ ꯑꯐꯕ ꯑꯃꯨꯛ ꯍꯦꯟꯅ ꯄꯤꯔꯛꯄ ꯍꯥꯏꯇꯥꯔꯦꯀꯣ꯫ ꯑꯗꯨ ꯇꯥꯔꯒꯗꯤ, ꯑꯗꯣ ꯁꯤꯗ ꯍꯥꯏꯗꯤ ꯑꯩꯈꯣꯏꯒꯤ, ꯁꯤꯗ ꯑꯩꯅ ꯊꯥ ꯀꯩꯅꯣ 5 ꯃꯇꯨꯡ ꯈꯔ ꯈꯔ ꯑꯗꯨꯃꯥꯏꯅ ꯍꯥꯏꯈ꯭ꯔꯦ꯫ ꯑꯗꯨꯒ ꯑꯣꯛꯇꯣꯕꯔ ꯁ꯭ꯋꯥꯏꯗꯒꯤ ꯌꯥꯝ ꯐꯅꯤꯀꯣ ꯍꯟꯗꯛ ꯆꯍꯤꯒꯤ꯫ ꯑꯣꯛꯇꯣꯕꯔꯁꯤꯗ ꯍꯥꯏꯗꯤ ꯀꯩ ꯇꯧꯒꯗꯒꯦ, ꯀꯩ ꯂꯥꯛꯀꯗꯒꯦ ꯍꯥꯏꯕꯗ, ꯍꯥꯏꯗꯤ ꯈꯪꯍꯧꯗꯅ ꯄꯩꯁꯥ ꯅꯨꯡꯁꯥꯒꯨꯝꯕ ꯍꯥꯏꯇꯥꯔꯦꯀꯣ, ꯍꯥꯏꯗꯤ ꯑꯣꯜ ꯑꯣꯐ ꯁꯗꯟ ꯍꯥꯏꯗꯤ ꯐꯥꯏꯅꯥꯟꯁꯤꯌꯦꯜ ꯒꯦꯟꯒꯨꯝꯕ ꯂꯥꯛꯀꯅꯤꯀꯣ꯫ ꯑꯗꯨꯒ ꯏꯃꯨꯡ ꯃꯅꯨꯡ ꯍꯥꯏꯇꯥꯔꯦꯀꯣ, ꯏꯃꯨꯡ ꯃꯅꯨꯡꯒꯤ ꯃꯤꯅꯁꯨ ꯍꯥꯏꯗꯤ ꯃꯇꯦꯡ ꯄꯥꯡꯅꯤꯡꯒꯅꯤꯀꯣ ꯁꯣꯝꯗ꯫ ꯍꯥꯏꯗꯤ ꯑꯩꯅ ꯊꯕꯛ ꯑꯃ ꯇꯧꯒꯦ ꯈꯣꯠꯀꯦ ꯍꯥꯏꯔꯒꯗꯤ ꯃꯣꯏꯅ ꯊꯣꯛꯂꯛꯑꯒ ꯑꯩꯈꯣꯏꯁꯨ ꯃꯇꯦꯡ ꯄꯥꯡꯒꯦ ꯈꯣꯠꯀꯦ ꯍꯥꯏꯕꯅꯆꯤꯡꯕ ꯑꯗꯨꯝꯕ ꯃꯌꯥꯝꯗꯣ꯫ ꯑꯗꯨꯒ ꯂꯥꯏꯐꯁꯦ ꯌꯥꯝꯅ ꯁꯤꯀ꯭ꯌꯣꯔ ꯑꯣꯏꯅ, ꯁ꯭ꯇꯦꯕꯜ ꯑꯣꯏꯅ ꯑꯣꯏꯕ ꯂꯥꯏꯐꯇꯣ ꯑꯣꯏꯀꯣ, ꯆꯍꯤ ꯂꯣꯏꯔꯝꯗꯥꯏ ꯁꯨꯡꯉꯩꯀꯥꯟꯁꯦ꯫ ꯑꯗꯣ ꯁꯤꯗ ꯂꯩꯔꯦ ꯉꯁꯤꯒꯤ ꯑꯩꯈꯣꯏꯒꯤ ꯃꯤꯅꯒꯤ ꯇꯦꯔꯣ ꯀꯥꯔꯠ ꯔꯤꯗꯤꯡꯁꯦꯀꯣ꯫ ꯑꯗꯣ ꯑꯇꯩ ꯑꯇꯩ ꯃꯥꯒꯤ ꯃꯤꯅ ꯔꯥꯁꯤꯒꯤ ꯑꯃꯨꯛ ꯃꯌꯥꯝꯅ ꯁꯣꯏꯗꯅ ꯍꯪꯉꯛꯑꯅꯤ꯫ ꯃꯥꯒꯤ ꯂꯛꯀꯤ ꯅꯝꯕꯔꯁ, ꯀꯂꯔꯁ, ꯑꯗꯒꯤ ꯀꯔꯤ ꯀꯔꯤ ꯆꯥꯟꯅꯩ ꯆꯥꯟꯅꯗꯦ ꯍꯥꯏꯕꯗꯣ, ꯑꯗꯨꯗꯨꯅ ꯇꯦꯔꯣꯒ ꯃꯤꯛꯁ ꯇꯧꯗꯅ ꯑꯗꯨꯒꯤ ꯚꯤꯗꯤꯑꯣꯗꯨꯅ ꯇꯣꯉꯥꯟꯅ ꯑꯃꯨꯛ ꯁꯦꯝꯃꯛꯑꯒꯦꯀꯣ꯫ ꯑꯗꯨꯒ ꯑꯇꯩ ꯑꯇꯩ ꯅꯍꯥꯟꯈꯩ ꯑꯩꯅ ꯊꯥ 3 3ꯒꯤ ꯍꯥꯞꯄꯗꯣ ꯆꯍꯤꯒꯤ ꯑꯣꯏꯅ ꯍꯥꯏꯗꯤ ꯃꯈꯥ ꯇꯥꯅ ꯑꯗꯨꯝ ꯁꯦꯝꯃꯛꯑꯒꯦ꯫ ꯑꯗꯨꯒ ꯑꯃꯅ ꯉꯁꯥꯏ ꯑꯩꯅ ꯃꯃꯥꯡꯗꯁꯨ ꯍꯥꯏꯈ꯭ꯔꯦꯀꯣ, ꯍꯥꯏꯗꯤ ꯏꯟꯕꯣꯛꯁꯇ ꯃꯦꯁꯦꯖ ꯊꯥꯕꯤꯔꯛꯄꯗꯣ ꯀꯩꯅꯣ ꯑꯣꯏꯅ ꯇꯧꯕꯤꯔꯣ, ꯑꯩꯅ ꯋꯥꯠꯁꯑꯞ ꯅꯝꯕꯔ ꯍꯥꯞꯄꯅꯤꯅ ꯆꯦꯅꯦꯜꯗ, ꯑꯗꯨꯗ ꯑꯣꯏꯅ ꯃꯦꯁꯦꯖ ꯑꯣꯏꯅ ꯊꯥꯕꯤꯔꯛꯑꯣ꯫ ꯑꯗꯨꯒ ꯑꯗꯨꯝ ꯑꯩ ꯃꯈꯥ ꯇꯥꯅ ꯑꯗꯨꯝ ꯍꯥꯏꯗꯤ ꯔꯦꯁꯄꯣꯟꯁꯀꯨꯝꯕ ꯇꯧꯔꯛꯀꯦꯀꯣ꯫ ꯑꯗꯣ ꯁꯤꯗ ꯂꯩꯔꯦꯀꯣ ꯉꯁꯤꯒꯤꯁꯦ꯫ Thank you.